ꯀꯩꯅꯣ ꯍꯣꯏ ꯆꯤꯡꯇꯝ ꯑꯃꯠꯇꯅꯦ ꯍꯥꯏꯗꯤ ꯍꯥꯏꯀꯣ ꯑꯗꯣ ꯑꯩꯅ ꯃꯩꯇꯩ ꯅꯨꯄꯤ ꯑꯃꯈꯛꯇ ꯀꯣꯏꯕ ꯑꯅꯤꯁꯨ ꯅꯠꯇꯦ ꯑꯍꯨꯝ ꯁꯨꯃꯥꯏ ꯏꯁꯩꯁꯤ ꯆꯣꯏꯁꯇꯨ ꯃꯥꯒꯤ ꯑꯣꯏꯖꯔꯁꯅꯨ ꯏꯁꯩꯁꯤ ꯈꯨꯗꯣꯛ ꯇꯝꯖꯒꯦ ꯑꯗꯣ ꯃꯌꯥꯝꯁꯤ ꯖꯁ ꯚꯥꯏꯕ ꯑꯃ ꯌꯥꯝꯅ ꯅꯨꯡꯉꯥꯏꯕ ꯀꯜꯆꯔꯦꯜ ꯏꯚꯤꯅꯤꯡꯒꯤ ꯚꯥꯏꯕ ꯑꯃ ꯁꯥꯒꯠꯃꯤꯟꯅꯅꯕꯒꯤ ꯇꯥꯟꯖꯥꯗꯨ ꯂꯧꯃꯤꯟꯅꯁꯤ ꯍꯥꯏꯅ ꯄꯨꯝꯅꯃꯛꯀꯤ ꯃꯐꯝꯗ ꯊꯝꯖꯔꯒ ꯈꯨꯗꯣꯛ ꯇꯝꯖꯔꯤ ꯊꯥꯡꯃꯩꯁꯨ ꯁꯤꯡꯂꯥꯏ ꯂꯦꯗꯤꯁ ꯑꯦꯟड ꯖꯦꯟꯇꯜꯃꯦꯟ Thank you. ꯑꯁꯤꯒꯨꯝꯕ ꯄ꯭ꯔꯣꯒ꯭ꯔꯥꯝꯁꯤꯗ ꯑꯩꯉꯣꯟꯗ ꯅꯤꯡꯁꯤꯡꯕꯤꯔꯛꯄ ꯅꯨꯡꯁꯤꯅ ꯑꯩꯉꯣꯟꯗ ꯏꯟꯚꯥꯏꯠ ꯇꯧꯕꯤꯔꯛꯄꯒꯤ ꯑꯣꯔꯒꯅꯥꯏꯖꯤꯡ ꯀꯃꯤꯇꯤꯗ ꯑꯩꯒꯤ ꯏꯀꯥꯏ ꯈꯨꯝꯅꯕ ꯎꯠꯆꯔꯤ ꯑꯗꯨꯒ ꯃꯥꯡꯗ ꯐꯝꯕꯤꯔꯤꯕ ꯃꯌꯥꯝꯕꯨꯁꯨ ꯑꯩꯅ ꯑꯩꯒꯤ ꯍꯔꯥꯎꯕꯗꯨ ꯐꯣꯡꯗꯣꯛꯆꯩ ꯑꯩꯅ ꯍꯥꯏꯕꯅꯦ ꯍꯧꯖꯤꯛ ꯏꯁꯩꯁꯦ ꯁꯛꯄ ꯁꯛꯑꯗꯤ ꯐꯖꯕ ꯐꯖꯗꯕꯗꯤ ꯈꯪꯗ꯭ꯔꯦ ꯑꯗꯣ ꯁꯨꯝ ꯁꯛꯊꯔꯁꯦ ꯍꯥꯏꯕ ꯑꯗꯣ ꯍꯥꯡꯗꯣꯛꯄꯤꯕ ꯑꯃ ꯑꯣꯏꯅ ꯑꯣꯄꯅꯤꯡ ꯑꯃ ꯁꯛꯄꯤꯌꯨ ꯍꯥꯏ ꯑꯗꯣ ꯑꯩꯁꯦ ꯑꯁꯦꯡꯕꯗꯤ ꯁꯛꯏꯉꯩꯗ ꯁꯨꯝ ꯀꯩꯅꯣ ꯇꯧꯔꯗꯤ ꯃꯌꯥꯝꯁꯨ ꯅꯨꯡꯉꯥꯏꯒꯗꯕ ꯑꯃꯨꯛ ꯏꯁꯩ ꯑꯃꯈꯛ ꯁꯛꯑꯒ ꯀꯩꯅꯣ ꯇꯧꯔꯗꯤ ꯑꯗꯨ ꯈꯤꯇꯪꯗꯤ ꯑꯩꯒꯤꯗꯤ ꯅꯨꯡꯉꯥꯏꯕ ꯋꯥꯠꯄ ꯅꯣꯏꯒꯤꯗꯤ ꯈꯪꯗ꯭ꯔꯦꯀꯣ ꯑꯗꯣ ꯑꯩꯅꯗꯤ ꯑꯗꯨꯃꯥꯏꯅ ꯈꯜꯂꯦ ꯃꯗꯨꯅ ꯑꯩꯒꯤ ꯉꯁꯤꯒꯤ ꯑꯣꯏꯔꯦ ꯑꯩꯒꯤꯅ ꯁꯛꯀꯗꯕ ꯏꯁꯩꯁꯤꯗꯤ ꯑꯩꯒꯤ ꯈꯨꯏꯗꯨꯅ ꯐꯖꯔꯝꯗꯕ ꯌꯥꯏ ꯑꯗꯨꯕꯨ ꯑꯁꯦꯡꯕ ꯉꯥꯛꯇ ꯏꯕ ꯅꯨꯄꯥ ꯑꯃꯅꯦ ꯑꯩꯗꯤ ꯑꯗꯨꯅ ꯑꯩꯗꯤ ꯑꯁꯦꯡꯕ ꯏꯕꯅꯤ ꯑꯗꯣ ꯍꯧꯖꯤꯛ ꯑꯩꯅ ꯁꯛꯀꯗꯕꯁꯤꯁꯨ ꯅꯨꯄꯤꯁꯦ ꯍꯧꯖꯤꯛ ꯅꯨꯄꯥ ꯃꯌꯥꯝꯁꯦ ꯅꯨꯄꯤꯅ ꯂꯣꯏ ꯉꯝꯃ ꯂꯩꯅꯦ ꯂꯣꯏ ꯉꯝꯃꯦ IAS ꯑꯣꯏꯌꯨ ꯑꯃ ꯑꯣꯏꯌꯨꯀꯣ ꯑꯗꯨ ꯅꯨꯄꯤꯅ ꯂꯣꯏꯅ ꯉꯝꯃ ꯂꯩꯔꯝꯃꯦ ꯑꯗꯣ ꯑꯃꯨꯛꯀꯤ ꯃꯄꯣꯛ ꯍꯥꯏꯕꯁꯤ ꯑꯁꯦꯡꯕ ꯂꯩꯕ ꯑꯣꯏꯔꯒꯗꯤ ꯑꯩ ꯅꯨꯄꯤ ꯑꯣꯏꯅ ꯄꯣꯛꯅꯤꯡꯉꯤ ꯑꯗꯨꯅ ꯅꯨꯄꯤ ꯉꯝꯕ ꯍꯥꯏ ꯏꯁꯩꯁꯦ ꯑꯝꯇꯪ ꯊꯥꯕꯤꯌꯣ ꯒꯦꯞ ꯈꯤꯇꯪ ꯂꯩꯕꯅꯦ ꯑꯗꯨꯝ ꯅꯨꯄꯤ ꯉꯝꯕ
Thang Mai Soi. Sing Lai Hong Taka Kosan again. Once again, may I take the privilege to call upon my friend, Mr. Thang Mai Soi. Sing Lai. With another 4 numbers. Thank you. Yam nuaire. Hauzik sidi aseng bai sei do tawdo male. Murin sing sai aham badadi amak hata sa gang hata lepa mo sum koi maning de phammi ne. Sai phamadi nuai ga jani da. Maning de phamba si ko sanam to ude. Ado sai de phamba na pham jani da. Ai sai si loraga sai de phamma ga isai se kani isai satoi nu haga gasai ai haijak ko ai gidi bira khara leibune do asengba sum sakpani hau phi su lumba malida singyen su hauba malida lunga su hauba malida masida oiramoi leiram khini ja yeng si ko mai sida kapsal long tau hapa ko muni si ai gi sei si soi bi ai me an nga pi gini nung si bi nang gi sakkan se aina keno ho ching tam amata ne hai di hai ko
ꯑꯗꯣ ꯑꯩꯅ ꯃꯩꯇꯩ ꯅꯨꯄꯤ ꯑꯃꯈꯛꯇ ꯀꯣꯏꯕ ꯑꯅꯤꯁꯨ ꯅꯠꯇꯦ ꯑꯍꯨꯝꯁꯨ ꯅꯠꯇꯦ ꯑꯃꯈꯛꯇ ꯀꯣꯏꯕ ꯑꯗꯨ ꯆꯍꯤ 5 ꯅꯨꯡꯁꯤꯅꯔꯒ ꯆꯦꯜꯂꯁꯦ ꯑꯩ ꯌꯥꯗꯦꯅꯦ ꯑꯗꯣ ꯃꯥꯅ ꯌꯥꯗ꯭ꯔꯤꯗꯨ ꯀꯩꯒꯤꯅꯣ ꯍꯥꯏꯔꯒ ꯙꯔꯃꯁꯦ ꯃꯃꯥ ꯃꯄꯥꯅ ꯆꯪꯍꯜꯂꯔꯣꯏ ꯑꯗꯨ ꯏꯃꯥ ꯏꯄꯥꯅ ꯍꯦꯟꯅ ꯂꯨꯕ꯭ꯔꯥ ꯋꯦꯠꯇꯣ ꯑꯗꯨ ꯂꯩꯕ꯭ꯔꯥ ꯑꯗꯨꯒ ꯅꯪꯅ ꯂꯩꯕ꯭ꯔꯥ ꯑꯗꯨ ꯑꯝꯇ ꯈꯟꯕꯤꯔꯣ ꯇꯥꯃꯣꯅ ꯍꯥꯏꯌꯦ ꯑꯩꯉꯣꯟꯗ ꯑꯗꯨꯗꯤ ꯀꯥꯏꯅꯕ ꯇꯥꯕꯅꯤꯀꯣ ꯑꯗꯨ ꯅꯨꯡꯁꯤꯕꯗ ꯆꯤꯡꯇꯝ ꯈꯥꯏꯗꯦ ꯍꯥꯏꯁꯦ ꯑꯩꯗꯤ ꯀꯌꯥ ꯊꯥꯖꯗ꯭ꯔꯦ ꯑꯗꯨꯕꯨ ꯃꯌꯥꯝ ꯍꯣꯠꯅꯃꯤꯟꯅꯁꯤꯀꯣ ꯆꯤꯡꯇꯝꯁꯦ ꯑꯃ ꯑꯣꯏꯍꯟꯁꯤ ꯑꯗꯨ Hãy subscribe cho kênh Ghiền Mì Gõ để không bỏ lỡ